ꯍꯥꯏꯅ ꯍꯥꯏꯅ ꯃꯇꯝ ꯈꯔ ꯍꯧꯈ꯭ꯔꯦ꯫ ꯂꯩꯁꯤꯅ ꯏꯃꯨꯡꯗꯨꯗ ꯂꯩꯔꯛꯄꯗꯒꯤ ꯄ꯭ꯔꯦꯃꯤꯂꯥꯗꯤ ꯊꯕꯛꯇꯤ ꯏꯀꯣꯝ ꯀꯣꯝꯖꯔꯦ꯫ ꯃꯍꯥꯛꯅ ꯂꯣꯏꯅ ꯃꯍꯨꯠ ꯁꯤꯟꯈ꯭ꯔꯦ꯫ ꯌꯨꯝ ꯑꯗꯨꯗ ꯑꯋꯥꯠꯄ ꯂꯩꯇꯅ ꯂꯩꯖꯔꯕꯁꯨ ꯃꯥ ꯏꯀꯣꯏ ꯀꯣꯏꯔꯦ꯫ ꯂꯦꯟꯒꯗꯤ ꯄꯥꯛꯅꯁꯨ ꯀꯧꯅꯗꯦ꯫ ꯃꯥꯅ ꯌꯨꯝꯗꯨꯗ ꯅꯛꯁꯟꯅ ꯂꯣꯏꯅꯔꯤꯕ ꯍꯥꯏꯕꯕꯨ ꯄꯀꯥꯁꯅꯥ ꯑꯃꯗꯤ ꯄ꯭ꯔꯦꯃꯤꯂꯥ ꯈꯛꯇꯅꯤ꯫ ꯃꯍꯥꯛꯀꯤ ꯀꯣꯂꯦꯖꯀꯤ ꯌꯨꯅꯤꯐꯣꯔꯝꯁꯨ ꯄ꯭ꯔꯦꯃꯤꯂꯥꯅ ꯂꯩꯕꯤ꯫ ꯑꯅꯧ ꯑꯅꯧꯕ ꯊꯣꯔꯛꯄ ꯅꯨꯄꯤꯒꯤ ꯐꯤꯔꯣꯜ ꯚꯪꯒ꯭ꯔꯥꯁꯅ ꯍꯦꯛꯇ ꯂꯩꯔꯒ ꯄꯨꯔꯛꯀꯅꯤ꯫ ꯐꯖꯒꯦꯔꯥ ꯐꯖꯔꯣꯏꯔꯥ, ꯑꯅꯧꯕ ꯂꯥꯛꯄꯅꯤ ꯍꯥꯏꯔꯗꯤ ꯂꯩꯁꯤꯒꯤ ꯁꯣꯏꯗ꯭ꯔꯕꯅꯤ꯫ ꯅꯣꯡꯃ ꯅꯨꯡꯊꯤꯜ ꯑꯃ ꯚꯪꯒ꯭ꯔꯥꯁꯇꯨ ꯃꯃꯥꯅ ꯄꯥꯎꯈꯣꯟ ꯁꯤꯔꯛꯇꯨꯅ ꯕꯖꯥꯔꯗ ꯍꯥꯏꯒꯠꯂꯛꯂꯤ꯫ ꯗ꯭ꯔꯥꯏꯚꯔ ꯑꯗꯨꯗ ꯑꯣꯟꯁꯤꯜꯂꯒ ꯍꯥꯏꯔꯛꯂꯤ, "ꯀꯀꯥ, ꯉꯁꯥꯏ ꯍꯥꯏꯔꯛꯄꯗꯨꯕꯨ ꯀꯔꯤꯕ? ꯕꯤ.ꯑꯦ. ꯁꯦꯀꯦꯟ ꯁꯦꯃꯤꯁꯇꯔꯒꯤ ꯏꯂꯦꯛꯇꯤꯚ ꯃꯅꯤꯄꯨꯔꯤ ꯍꯥꯏꯕꯅꯤꯀꯣ?" "ꯃꯥꯅꯤ, ꯃꯥꯅꯤ, ꯏꯕꯨꯡꯉꯣ꯫" ꯒꯥꯔꯤꯗꯨ ꯄꯥꯔꯛ ꯇꯧꯁꯤꯜꯂꯝꯂꯒ ꯕꯨꯛ ꯁ꯭ꯇꯣꯔ ꯑꯃꯗ ꯆꯪꯉꯛꯂꯤ꯫ ꯅꯥꯀꯟꯗ ꯅꯨꯄꯤ ꯃꯆꯥ ꯑꯅꯤ ꯑꯃꯁꯨ ꯀꯣꯂꯦꯖꯀꯤ ꯌꯨꯅꯤꯐꯣꯔꯝꯗ ꯂꯩꯔꯝꯃꯤ꯫ ꯚꯪꯒ꯭ꯔꯥꯁꯅ, "ꯇꯥꯃꯣ, ꯕꯤ.ꯑꯦ. ꯁꯦꯀꯦꯟ ꯁꯦꯃꯤꯁꯇꯔꯒꯤ ꯏꯂꯦꯛꯇꯤꯚ ꯃꯅꯤꯄꯨꯔꯤꯒꯤ ꯌꯥꯎꯕ꯭ꯔꯣ?" "ꯌꯥꯅꯤ ꯏꯕꯨꯡꯉꯣ, ꯌꯦꯡꯖꯒꯦ꯫ ꯃꯅꯤꯄꯨꯔꯁꯤ ꯈꯔꯗꯤ ꯐꯪꯕ ꯋꯥꯕꯅꯤ꯫" ꯅꯨꯄꯥꯗꯨꯅ ꯂꯥꯏꯔꯤꯛ ꯊꯝꯂꯤꯕ ꯑꯗꯣꯝꯗ ꯃꯅꯤꯄꯨꯔꯤ ꯁꯦꯛꯁꯟꯗ ꯆꯪꯂꯒ ꯂꯥꯏꯔꯤꯛꯇꯨ ꯀꯟꯅ ꯊꯤꯔꯤ꯫ ꯃꯔꯛꯁꯤꯗ ꯚꯨꯃꯤꯀꯥꯅ ꯆꯤꯔꯣꯜ ꯇꯧꯔꯛꯏ, "ꯃꯁꯛꯁꯦ ꯌꯥꯗ꯭ꯔꯣ?" ꯑꯦꯟꯖꯦꯂꯥꯅ, "ꯑꯩ ꯈꯪꯉꯤ, ꯌꯥꯝꯕꯨꯡꯅꯦ ꯑꯩꯈꯣꯏꯒꯤ꯫" ꯚꯨꯃꯤꯀꯥ ꯉꯛꯅ, "ꯑꯗꯨꯒ ꯀꯩꯒꯤ ꯀꯧꯅꯗ꯭ꯔꯤꯕ?" ꯃꯍꯥꯛꯅ ꯊꯤꯔꯤꯕ ꯂꯥꯏꯔꯤꯛꯇꯨ ꯐꯪꯂꯗꯨꯅ ꯄꯤꯔꯛꯂꯤ꯫ ꯄꯩꯁꯥꯗꯨ ꯊꯤꯔꯝꯂꯒ ꯚꯪꯒ꯭ꯔꯥꯁꯇꯨ ꯊꯣꯛꯈ꯭ꯔꯦ꯫ ꯑꯦꯟꯖꯦꯂꯥꯗꯨ ꯚꯪꯒ꯭ꯔꯥꯁꯀꯤ ꯃꯅꯥꯛꯇ ꯆꯪꯁꯤꯜꯂꯒ ꯍꯥꯏꯔꯛꯂꯤ, "ꯌꯥꯝꯕꯨꯡ, ꯌꯥꯝꯕꯨꯡ ꯚꯪꯒ꯭ꯔꯥꯁ ꯅꯠꯇ꯭ꯔꯣ?" "ꯍꯣꯏ, ꯃꯥꯅꯦ꯫ ꯅꯪꯕꯨ ꯀꯅꯥꯅꯣ?" "ꯑꯩꯅꯦ, ꯑꯦꯟꯖꯦꯂꯥ, ꯅꯍꯥꯟꯃꯨꯛ ꯊꯦꯡꯅꯕꯗꯣ꯫" "ꯉꯍꯥꯟꯃꯨꯛ ꯊꯦꯡꯅꯕ ꯍꯥꯏꯗꯤ ꯑꯩ ꯅꯤꯡꯁꯤꯡꯕ ꯊꯣꯛꯇ꯭ꯔꯦꯕꯣ꯫" "ꯂꯦꯟꯍꯣꯏ ꯃꯅꯥꯛꯇ꯫" ꯚꯪꯒ꯭ꯔꯥꯁ ꯄꯤꯁꯨꯝ ꯑꯅꯤꯗꯨ ꯁꯨꯛꯆꯤꯜꯂꯒ ꯈꯜꯂꯤ꯫ "ꯑꯣ, ꯅꯤꯡꯁꯤꯡꯉꯦ, ꯅꯤꯡꯁꯤꯡꯉꯦ꯫ ꯅꯪ ꯑꯣꯏꯔꯦ꯫ ꯑꯗꯣ ꯌꯥꯝꯕꯣ, ꯌꯥꯝꯕꯨꯡꯁꯦ ꯑꯩꯗꯤ ꯃꯁꯛ ꯈꯪꯉꯨꯗ꯭ꯔꯦ꯫ ꯑꯩꯈꯣꯏ ꯄꯄꯥꯒ ꯌꯥꯝꯕꯨꯡꯍꯣꯏ ꯄꯄꯥꯒ ꯇꯤꯟꯅ ꯂꯩꯔꯝꯃꯤ꯫ ꯉꯍꯥꯟꯃꯨꯛ ꯑꯩꯅ ꯉꯥꯡꯈꯤꯕꯗꯣ, ꯌꯥꯝꯕꯨꯡ ꯁꯥꯎꯅꯨꯀꯣ꯫ ꯃꯗꯨꯏ ꯂꯦꯟ ꯍꯥꯏꯕ ꯅꯨꯄꯥꯗꯨꯁꯨ ꯕꯦꯔꯥꯅꯤ꯫ ꯅꯨꯄꯤ ꯑꯎ ꯑꯎꯕ ꯄꯥꯝꯕꯣꯏ ꯇꯧꯔꯗꯅ꯫" ꯚꯪꯒ꯭ꯔꯥꯁ ꯋꯥꯈꯜꯗ ꯈꯜꯂꯤ, ꯁꯛꯇꯥ ꯑꯁꯤꯒ꯫ ꯈꯨꯅꯝꯁꯤꯅ ꯍꯨꯝꯖꯤꯜꯂꯛꯑꯗꯤ ꯂꯝꯕꯤ ꯃꯌꯥꯏꯗ ꯁꯜꯂ ꯇꯥꯅꯤ ꯍꯧꯖꯤꯛ꯫ ꯍꯣꯏꯅꯦ, ꯅꯪꯒꯨꯝꯕꯅꯤ꯫ ꯅꯣꯏꯕꯥꯅꯤ ꯆꯞꯁꯨ ꯆꯥꯅꯩ꯫ ꯐꯔꯦ, ꯑꯩ ꯊꯦꯡꯈ꯭ꯔꯦ, ꯂꯩꯍꯧꯔꯣꯀꯣ꯫ ꯀꯀꯥ, ꯆꯠꯂꯁꯤꯔꯥ?" ꯕꯪꯔꯥꯖꯁꯨ ꯗ꯭ꯔꯥꯏꯚꯔꯗꯨꯒ ꯄꯨꯟꯅ ꯆꯠꯈ꯭ꯔꯦ꯫ ꯑꯦꯟꯖꯦꯂꯥꯗꯤ ꯕꯪꯔꯥꯖꯅ ꯍꯥꯏꯔꯝꯂꯤꯕ ꯋꯥꯍꯩꯗꯨꯗ ꯏꯀꯥꯏꯔꯞꯁꯨ ꯇꯧꯔꯤ꯫ ꯚꯨꯃꯤꯀꯥ ꯀꯔꯦꯝꯅꯕꯣꯏ ꯀꯩꯕꯣꯏ, "ꯅꯣꯏ ꯌꯥꯝꯕꯨꯡꯅ ꯅꯪ ꯃꯁꯛ ꯈꯪꯉꯝꯗ꯭ꯔꯤꯔꯕ?" "ꯑꯁ, ꯇꯨꯃꯤꯟ ꯂꯩꯌꯨꯕ꯫ ꯈꯣꯏꯗꯧꯅ ꯈꯣꯏꯗꯧ ꯁꯥꯎꯅꯤꯡꯕꯅꯦ꯫" ꯃꯊꯪꯒꯤ ꯅꯨꯃꯤꯠꯅꯤ꯫ ꯉꯁꯤꯗꯤ ꯂꯩꯁꯤꯂꯦꯝꯕꯤ ꯀꯣꯂꯦꯖ ꯑꯍꯥꯟꯕ ꯀꯥꯒꯗꯧꯔꯤ꯫ ꯄ꯭ꯔꯦꯃꯤꯂꯥꯅ, "ꯕꯦꯝꯃ, ꯅꯪꯕꯨ ꯂꯣꯏꯗ꯭ꯔꯤꯕꯣ?" ꯂꯩꯁꯤꯂꯦꯝꯕꯤ ꯏꯃꯨꯡꯗꯒꯤ ꯈꯨꯝꯃꯛꯂꯤ, "ꯂꯣꯏꯔꯦ ꯃꯥꯕꯣꯛ꯫" "ꯑꯣ, ꯊꯣꯔꯛꯑꯣ, ꯊꯣꯔꯛꯑꯣ, ꯊꯦꯡꯈ꯭ꯔꯅꯤ, ꯅꯣꯏ ꯌꯥꯝꯕꯨꯡꯁꯨ ꯉꯁꯥꯏꯗꯒꯤ ꯉꯥꯏ ꯂꯩꯔꯕꯅꯦ꯫" ꯂꯩꯁꯤ ꯏꯃꯨꯡꯗꯒꯤ ꯍꯣꯕꯦ ꯍꯣꯕꯦ ꯊꯣꯔꯛꯂꯤ꯫ ꯄ꯭ꯔꯦꯃꯤꯂꯥ, ꯂꯦꯟ, ꯕꯪꯔꯥꯖꯀꯗꯣ ꯂꯩꯁꯤꯂꯦꯝꯕꯤ ꯎꯕꯗ ꯃꯌꯥ ꯎꯝꯁꯤꯟꯕ ꯀꯥꯎꯈꯩ ꯌꯦꯡꯂꯤ꯫ ꯈꯨꯠꯁꯦꯝꯒꯤ ꯌꯦꯛꯁꯤꯟ ꯇꯩꯁꯤꯟ ꯇꯧꯗ ꯅꯤꯡꯊꯤꯖꯕꯤ ꯃꯥꯏꯊꯣꯡꯗꯨ ꯉꯁꯤꯗꯤ ꯆꯤꯝꯕꯥꯜ ꯑꯗꯨꯁꯨ ꯆꯦꯔꯤ ꯀꯂꯔꯒꯤ ꯂꯤꯞꯁꯇꯤꯛ ꯑꯃ ꯄꯥꯔꯞ ꯁꯪꯂꯤ꯫ ꯃꯨꯁꯨꯛ ꯃꯨꯅ ꯍꯧꯔꯤꯕ ꯄꯤꯁꯨꯝ ꯑꯅꯤꯗꯨꯁꯨ ꯈꯨꯠꯁꯦꯝꯒꯤ ꯌꯦꯛꯁꯤꯟ ꯇꯩꯁꯤꯟꯕ ꯇꯧꯔꯨꯗ꯭ꯔꯦ꯫ ꯈꯗꯥꯡꯗ ꯀꯨꯠꯂꯤꯕ ꯗꯤꯝꯄꯜ ꯑꯗꯨꯁꯨ ꯃꯌꯦꯛ ꯁꯦꯡꯅ ꯄꯛꯆꯈ꯭ꯔꯦ꯫ ꯂꯤꯠꯂꯤꯕ simple white T-shirt, navy blue ꯀꯂꯔꯒꯤ ꯀꯣꯂꯦꯖ ꯐꯅꯦꯛꯇꯨꯒ ꯌꯥꯝꯅ ꯆꯥꯟꯅꯕ ꯍꯥꯏꯗꯨ ꯑꯣꯏꯈ꯭ꯔꯦ꯫ ꯅꯤꯉꯣꯜ ꯃꯥꯒꯤ ꯁꯝꯂꯥꯡꯗꯨꯁꯨ ꯆꯞ ꯇꯤꯡꯅ ꯊꯥꯗꯣꯛꯂꯔꯤ꯫ ꯀꯣꯂꯦꯖꯀꯤ ꯕꯦꯒꯇꯨ ꯃꯈꯨꯠꯅ ꯄꯥꯏꯕꯣꯏ ꯌꯥꯟꯕꯣꯏ ꯇꯧꯗꯨꯅ ꯊꯣꯔꯛꯄꯗꯨ ꯎꯕꯗꯅꯤ ꯑꯍꯨꯝꯗꯨꯅ ꯃꯌꯥ ꯀꯥꯈꯩ ꯌꯦꯡꯂꯤꯕꯗꯨ꯫ ꯂꯩꯁꯤꯅ, "ꯃꯥꯕꯣꯛ, ꯆꯠꯅꯕ ꯇꯧꯔꯁꯦ꯫" ꯌꯦꯡꯂꯝꯕ ꯑꯍꯨꯝꯗꯣ ꯒ꯭ꯌꯥꯟ ꯈꯪꯂꯥꯛ ꯂꯥꯛꯏ꯫ ꯄ꯭ꯔꯦꯃꯤꯂꯥꯅ, "ꯑꯩꯗꯤ ꯌꯨꯅꯤꯚꯔꯁꯤꯇꯤꯗ ꯑꯗꯨꯝ ꯆꯠꯈ꯭ꯔꯗꯧꯅꯤ꯫ ꯂꯦꯟ, ꯅꯪꯒ ꯄꯨꯟꯅ ꯆꯠꯈ꯭ꯔꯁꯨ ꯌꯥꯔꯤꯅꯤ, ꯁꯅꯥꯗ ꯑꯃꯨꯛ ꯊꯤꯟꯗ꯭ꯔꯁꯨ꯫" ꯕꯪꯔꯥꯖ ꯐꯤꯡꯂꯞ ꯇꯧꯅ ꯍꯥꯏꯔꯛꯏ, "ꯌꯥꯔꯣꯏ ꯃꯁꯦ, ꯑꯃꯅ ꯁꯥꯏꯟꯁꯅꯤ, ꯑꯃꯅ ꯑꯥꯔꯠꯁꯅꯤ꯫ ꯅꯕꯥꯅꯤꯃꯛ ꯑꯩꯅ ꯊꯤꯟꯗꯣꯏꯅꯤ꯫ ꯂꯥꯛꯑꯣ, ꯂꯥꯛꯑꯣ, ꯀꯥꯔꯛꯑꯣ꯫" ꯂꯦꯟ ꯀꯩꯝꯇ ꯈꯨꯝꯗꯦ, ꯂꯩꯁꯤꯁꯨ ꯑꯗꯨ ꯃꯉꯥꯏ꯫ ꯄ꯭ꯔꯦꯃꯤꯂꯥꯅ, "ꯐꯔꯦ, ꯐꯔꯦ, ꯆꯠꯃꯤꯟꯅꯔꯣ꯫" ꯃꯥꯁꯨ ꯒꯥꯔꯤꯗꯨ ꯊꯧꯗꯣꯛꯇꯨꯅ ꯊꯣꯛꯈ꯭ꯔꯦ꯫ ꯕꯪꯔꯥꯖꯅ, "ꯂꯩꯁꯤꯕꯤ, ꯅꯪ ꯃꯃꯥꯡꯗ ꯀꯥꯔꯛꯑꯣ꯫ ꯂꯦꯟ, ꯅꯪꯅ ꯃꯅꯤꯡꯗ꯫" ꯂꯩꯁꯤꯂꯦꯝꯕꯤꯅ, "ꯌꯥꯅꯤꯌꯦ, ꯑꯩ ꯑꯣꯏꯅ ꯃꯅꯤꯡꯗ ꯐꯝꯒꯦ꯫" ꯚꯪꯔꯥꯖꯅ, "ꯍꯩ, ꯃꯗꯨ ꯌꯥꯕ ꯅꯠꯇꯦꯅꯦ꯫ ꯅꯪꯗꯤ ꯑꯩꯒ ꯐꯝꯗ ꯌꯥꯗꯕꯅꯤ꯫ ꯂꯦꯟꯗꯤ ꯅꯨꯄꯥꯅꯤ꯫ ꯍꯣꯔꯦꯟ ꯂꯝꯕꯤꯗ ꯚꯦꯟ ꯑꯦꯇꯦꯛ ꯇꯧꯔꯛꯑꯗꯤ ꯑꯩꯅ ꯅꯪ ꯀꯟꯗꯣꯏꯅꯤ꯫" ꯂꯦꯟꯗꯤ ꯂꯩꯁꯤ ꯂꯦꯝꯕꯤꯅ ꯀꯔꯤ ꯈꯨꯝꯂꯛꯀꯗꯒꯦ ꯈꯟꯗꯨꯅ ꯇꯥꯔꯤ꯫ ꯂꯩꯁꯤꯗꯨ ꯋꯥ ꯃꯈꯥ ꯇꯥꯔꯛꯇ꯭ꯔꯦ꯫ ꯇꯨꯃꯤꯟꯅ ꯃꯃꯥꯡꯗ ꯀꯥꯈꯠꯇꯨꯅ ꯐꯝꯈ꯭ꯔꯦ꯫ ꯚꯪꯔꯥꯖꯇꯨ ꯃꯅꯤꯡꯗ ꯂꯩꯊꯣꯔꯛꯂꯒ ꯂꯦꯟꯗ ꯃꯤꯠꯆꯤ ꯈꯠꯆꯤꯜꯂꯤ꯫ ꯃꯗꯨ ꯎꯕꯗ ꯂꯦꯟ ꯊꯣꯡꯅꯥꯎꯔꯣꯝꯗ ꯐꯠ ꯂꯩꯊꯣꯛꯈ꯭ꯔꯦ꯫ ꯉꯥꯏꯍꯥꯛꯀꯤ ꯇꯨꯡꯗ ꯀꯣꯂꯦꯖꯁꯨ ꯌꯧꯔꯦ꯫ ꯂꯦꯟꯗꯨ ꯁꯥꯏꯟꯁꯀꯤ ꯒꯦꯠ ꯃꯄꯥꯗ ꯊꯅꯝꯂꯒ ꯂꯩꯁꯤ ꯂꯦꯝꯕꯤꯕꯨ ꯑꯃꯨꯛ ꯊꯤꯜꯂꯛꯂꯝꯃꯤ꯫ ꯚꯪꯔꯥꯖꯅ, "ꯏꯃꯥꯁꯤꯅ ꯄꯤꯕ ꯐꯣꯟꯗꯨꯗ ꯑꯩꯒꯤ ꯅꯝꯕꯔꯁꯨ ꯁꯦꯚ ꯇꯧꯔꯕꯅꯤ꯫ ꯌꯥꯝ ꯅꯨꯡꯉꯥꯏꯅ ꯇꯧꯕꯅꯤ꯫ ꯒ꯭ꯌꯥꯟ ꯇꯥꯔꯦꯀꯣ? ꯍꯣꯔꯦꯟ ꯀ꯭ꯂꯥꯁ ꯂꯣꯏꯕꯒ ꯁꯤꯗ ꯀꯣꯜ ꯇꯧꯔꯛꯑꯣ꯫" ꯂꯩꯁꯤꯅ ꯒꯦꯠꯂꯣꯝꯗ ꯆꯪꯈꯤꯒꯦ ꯇꯧꯕꯒ ꯚꯪꯔꯥꯖꯅ, "ꯑꯦ, ꯉꯥꯏꯈꯣꯅꯦ, ꯀꯩꯅꯣꯝ ꯋꯥꯠꯂꯤ꯫" ꯂꯩꯁꯤ ꯑꯗꯨꯝ ꯇꯞꯅ ꯈꯨꯝꯂꯛꯂꯤ, "ꯌꯥꯝꯕꯣꯡ, ꯑꯩ ꯑꯗꯨꯝ ꯆꯪꯈ꯭ꯔꯒꯦ꯫" "ꯌꯥꯔꯣꯏ, ꯉꯥꯏꯈꯣ, ꯁꯤꯗ ꯂꯦꯞꯄꯨ ꯂꯥꯎ꯫" ꯂꯩꯁꯤ ꯂꯦꯝꯕꯤꯗꯣ ꯚꯪꯔꯥꯖꯀꯤ ꯃꯅꯥꯛꯇ ꯆꯪꯁꯤꯟꯗꯨꯅ ꯂꯦꯞꯂꯤ꯫ ꯚꯪꯔꯥꯖꯅ ꯀꯅꯥꯗꯅꯣ ꯀꯣꯜꯗꯨ ꯂꯧꯊꯣꯛꯇꯨꯅ ꯇꯧꯔꯤ꯫ "ꯑꯩꯈꯣꯏ ꯁꯤ ꯂꯩꯔꯦ, ꯒꯦꯠ ꯃꯌꯥꯗ꯫ ꯊꯣꯛꯂꯛꯑꯣꯀꯣ, ꯉꯥꯏꯔꯕꯅꯦ꯫" ꯃꯤꯅꯠ ꯐꯥꯗꯦ, ꯃꯤꯔꯟꯗꯥ ꯃꯅꯥꯗ ꯐꯣꯟꯗꯨ ꯍꯥꯞꯂꯒ ꯇꯐꯤꯡ ꯇꯐꯤꯡ ꯆꯦꯟꯁꯤꯜꯂꯛꯂꯤ꯫ ꯂꯩꯁꯤ ꯂꯦꯝꯕꯤꯗꯨ ꯃꯤꯔꯟꯗꯥ ꯎꯕꯗ ꯍꯔꯥꯎꯕ ꯐꯥꯎꯖꯩ꯫ ꯉꯁꯥꯏꯈꯩ ꯄꯥꯈꯠꯂꯝꯕꯗꯨ ꯈꯔꯗꯤ ꯐꯈ꯭ꯔꯦ꯫ ꯃꯤꯔꯟꯗꯥꯅ, "ꯌꯥꯝꯕꯣꯡ, ꯌꯥꯔꯅꯤꯌꯦ, ꯑꯩ ꯂꯥꯛꯑꯕꯅꯤꯅ꯫" ꯚꯪꯔꯥꯖꯅ, "ꯑꯩꯁꯦ ꯁ꯭ꯋꯥꯏꯗ ꯄꯇꯥ ꯇꯥꯁꯤꯟꯗ ꯌꯥꯔꯣꯏꯗꯧꯔꯤ꯫ ꯑꯉꯥꯡꯁꯤꯡꯁꯦ ꯃꯃꯤꯠ ꯃꯅꯥ ꯌꯥꯝ ꯆꯨꯝꯂꯤ꯫" ꯃꯤꯔꯟꯗꯥ ꯅꯣꯛꯂꯒ, "ꯌꯥꯝꯕꯨꯡꯁꯤꯃ꯫" "ꯌꯥꯔꯦ, ꯌꯥꯔꯦ, ꯆꯪꯉꯣ꯫ ꯍꯣꯔꯦꯟ ꯂꯣꯏꯕꯒ ꯀꯣꯜ ꯇꯧꯔꯛꯎꯀꯣ꯫" ꯂꯩꯁꯤꯅ, "ꯍꯣꯏ꯫" ꯃꯤꯔꯟꯗꯥꯅ, "ꯌꯥꯝꯕꯣꯡ, ꯑꯩꯈꯣꯏ ꯆꯪꯉꯦꯀꯣ꯫" ꯃꯤꯔꯟꯗꯥ ꯂꯩꯁꯤꯒ ꯄꯨꯟꯅ ꯆꯪꯃꯤꯟꯅꯈ꯭ꯔꯦ꯫ ꯚꯪꯔꯥꯖꯅ, "ꯑꯥꯏ, ꯍꯟꯅꯒ ꯌꯦꯡꯉꯝꯗꯦꯅꯦ꯫" ꯀ꯭ꯂꯥꯁ ꯃꯅꯨꯡꯗꯅꯤ꯫ ꯃꯤꯔꯟꯗꯥꯒ ꯂꯩꯁꯤꯒꯗꯣ ꯅꯣꯛ ꯅꯣꯛꯇꯅ ꯋꯥꯔꯤ ꯁꯥꯟꯅꯔꯤꯉꯩ ꯂꯥꯛꯄꯒꯤ ꯀꯥꯡꯕꯨꯗꯨ ꯆꯪꯉꯛꯏ꯫ ꯂꯥꯛꯄꯅ, "ꯑꯥꯏ, ꯉꯍꯥꯟꯈꯩ ꯊꯤꯔꯛꯄ ꯂꯩꯔꯥꯡꯗꯨꯗꯤ ꯁ꯭ꯋꯥꯏꯗ ꯁꯥꯠꯂꯝꯃꯤ꯫ ꯂꯥꯛꯄ, ꯅꯪꯒꯤ ꯂꯛꯁꯤꯗꯤ ꯃꯩ ꯆꯠꯂꯦꯍꯦ꯫" ꯂꯩꯁꯤꯒ ꯃꯤꯔꯟꯗꯥꯒꯗꯨ ꯍꯩꯅꯗ꯭ꯔꯗꯨꯅ ꯑꯣꯟꯁꯤꯟꯅꯗꯦ, ꯃꯣꯏꯅ ꯊꯣꯛꯄ ꯂꯩꯔꯤ꯫ ꯂꯩꯁꯤꯂꯦꯝꯕꯤ ꯇꯨꯃꯤꯟꯅ ꯍꯥꯏꯔꯛꯂꯤ, "ꯑꯁꯤꯁꯦ꯫" ꯃꯤꯔꯟꯗꯥꯅ, "ꯃꯥꯅꯤ, ꯅꯍꯥꯟꯃꯨꯛꯀꯤꯗꯨꯅꯤ꯫ ꯑꯩꯉꯣꯟꯗꯁꯨ ꯀꯥꯔꯟ ꯌꯥꯝ ꯇꯥꯏ꯫ ꯅꯪ ꯑꯗꯨꯝ ꯍꯪꯉꯤ꯫ ꯑꯩꯅ ꯁꯨꯛꯍꯥꯏ ꯍꯥꯏꯗꯕꯅꯤ꯫ ꯃꯊꯧ ꯂꯩꯇ꯭ꯔꯥ ꯈꯪꯗꯦ, ꯃꯤꯒꯤ ꯀ꯭ꯂꯥꯁꯁꯤꯗ ꯆꯪꯉꯛꯑꯒ꯫ ꯑꯁ, ꯑꯩꯗꯤ ꯌꯥꯝ ꯀꯤꯌꯦ꯫" "ꯀꯩꯁꯨꯝ ꯇꯧꯕ ꯉꯝꯃꯣꯏꯗ, ꯀꯣꯂꯦꯖꯁꯤꯗꯕꯣ ꯀꯔꯤꯝ ꯈꯜꯂꯨꯅꯨ꯫" "ꯑꯗꯨꯁꯨ ꯑꯩ ꯌꯥꯝ ꯄꯥꯈꯠꯂꯦ꯫" "ꯑꯁ, ꯃꯋꯥ ꯂꯧꯗꯦ, ꯌꯥꯝꯕꯨꯡꯗ ꯍꯥꯏꯗꯣꯛꯁꯦ꯫" ꯂꯥꯛꯄꯅ, "ꯀꯩ ꯋꯥꯔꯤꯅꯣ? ꯑꯩꯁꯨ ꯈꯤꯇ ꯌꯥꯎꯖꯒꯦ꯫" ꯂꯤꯟꯗꯥꯅ, "ꯂꯦꯝꯖꯈꯤꯗ꯭ꯔꯦ ꯑꯋꯣꯏꯕ, ꯅꯨꯄꯤ ꯋꯥꯅꯤꯁꯨ ꯈꯪꯗꯦ꯫" ꯂꯥꯛꯄꯅ, "ꯍꯦ ꯂꯤꯟꯗꯥ, ꯅꯪꯅ ꯑꯁꯨꯛ ꯌꯥꯝꯅ ꯀꯥꯛꯏꯁꯦ ꯀꯩꯒꯤꯅꯣ?" ꯂꯤꯟꯗꯥꯅ, "ꯅꯪꯅ ꯑꯁꯨꯛ ꯌꯥꯝꯅ ꯍꯩꯅꯗ꯭ꯔꯤꯁꯤꯅ ꯀꯩꯒꯤ? ꯅꯪꯉꯣꯟꯗ ꯍꯩꯅꯕꯤꯌꯨ ꯍꯥꯏꯕ꯭ꯔꯣ?" ꯂꯩꯁꯤꯗ ꯑꯣꯟꯁꯤꯜꯂꯒ, "ꯅꯠꯇ꯭ꯔꯅꯦ?" ꯂꯩꯁꯤꯂꯦꯝꯕꯤꯗꯨ ꯂꯤꯟꯗꯥꯒꯤ ꯅꯥꯀꯟꯗ ꯊꯩꯖꯤꯟꯗꯨꯅ ꯂꯩꯈ꯭ꯔꯦ꯫ ꯂꯥꯛꯄꯗꯨ ꯀꯩꯅꯣꯝꯃ ꯍꯥꯏꯒꯦ ꯇꯧꯔꯤꯉꯩ ꯑꯣꯖꯥ ꯆꯪꯉꯛꯄꯅ ꯍꯥꯟꯈ꯭ꯔꯦ꯫ ꯑꯗꯨꯗꯒꯤ ꯐꯠ ꯊꯣꯛꯈ꯭ꯔꯦ꯫ ꯃꯌꯥꯝꯗꯣ ꯃꯥꯒꯤ ꯃꯥꯒꯤ ꯕꯦꯟꯆꯇ ꯐꯝꯅꯈ꯭ꯔꯦ꯫ ꯂꯩꯁꯤꯗꯣ ꯂꯥꯛꯄ ꯎꯔꯨꯕꯗꯒꯤ ꯀ꯭ꯂꯥꯁꯀ ꯑꯃꯠꯇ ꯌꯥꯎꯐꯝ ꯈꯪꯈꯤꯗ꯭ꯔꯦ꯫ ꯃꯥ ꯃꯁꯥꯗꯣ ꯅꯣꯔꯃꯦꯜ ꯑꯣꯏꯖꯗ꯭ꯔꯦ꯫ ꯄꯥꯈꯠꯄ ꯊꯀꯠꯄꯅ ꯀꯩꯅꯣꯝꯃ ꯇꯧꯈ꯭ꯔꯦ꯫ ꯎꯆꯤꯟ ꯅꯥꯆꯤꯟꯅ ꯀ꯭ꯂꯥꯁꯇꯨꯁꯨ ꯂꯣꯏꯁꯤꯟꯈ꯭ꯔꯦ꯫ ꯃꯈꯥ ꯀ꯭ꯂꯥꯁꯇꯨ ꯌꯥꯎꯗꯕꯤ ꯃꯤꯔꯟꯗꯥꯒ ꯄꯨꯟꯅ ꯊꯣꯛꯃꯤꯟꯅꯔꯛꯇꯨꯅ ꯃꯪꯔꯥꯖꯇ ꯀꯣꯜ ꯇꯧꯔꯤ꯫ ꯂꯩꯁꯤꯅ, "ꯌꯥꯝꯕꯨꯡ ꯍꯧꯖꯤꯛ ꯀꯥꯏꯗ ꯂꯩꯒꯦ? ꯑꯩ ꯂꯧꯕ ꯊꯨꯅ ꯂꯥꯛꯄꯤꯌꯣ꯫" ꯂꯩꯁꯤ ꯀꯣꯜꯗꯨ ꯊꯝꯈ꯭ꯔꯦ꯫ ꯂꯥꯞꯇꯛꯅ ꯂꯥꯛꯄ ꯃꯃꯥꯟꯅꯕ ꯑꯅꯤꯒ ꯊꯣꯔꯛꯄꯗꯨ ꯎꯕꯗ ꯃꯔꯨꯝ ꯑꯃꯗ ꯊꯩꯖꯤꯟꯗꯨꯅ ꯂꯣꯠꯂꯤ꯫ ꯃꯤꯔꯟꯗꯥꯅ, "ꯂꯥꯛꯑꯒꯦ ꯍꯥꯏꯔꯛꯄ꯭ꯔꯣ ꯌꯥꯝꯕꯨꯡꯗꯨꯕꯣ?" "ꯎꯝ, ꯍꯥꯏꯔꯛꯑꯦ꯫" ꯍꯥꯏꯅꯔꯤꯉꯩ ꯇꯥꯟꯖꯥꯗꯨꯗ ꯂꯩꯁꯤꯒꯤ ꯐꯣꯟꯗꯨ ꯂꯥꯛꯂꯤ꯫ ꯒꯦꯠꯂꯣꯝꯗ ꯃꯪꯔꯥꯖ ꯂꯦꯞꯄꯗꯨ ꯎꯕꯗ ꯍꯥꯏꯔꯛꯂꯤ, "ꯃꯤꯔꯟꯗꯥ, ꯑꯩ ꯆꯠꯂꯒꯦ꯫ ꯌꯥꯝꯕꯨꯡ ꯑꯥꯗ ꯂꯩꯔꯦ꯫" "ꯎꯝ, ꯐꯖꯅ ꯆꯠꯂꯣꯀꯣ꯫ ꯂꯤꯟꯗꯥꯒ ꯐꯖꯅ ꯀ꯭ꯂꯥꯁ ꯌꯥꯎꯍꯧꯔꯣ꯫" "ꯍꯣꯏ, ꯍꯣꯏ꯫" ꯂꯩꯁꯤ ꯍꯥꯊꯨ ꯍꯥꯊꯨ ꯒꯦꯠꯂꯣꯝꯗ ꯊꯣꯔꯛꯂꯤ꯫ ꯃꯪꯔꯥꯖꯅ, "ꯀꯩꯗꯧꯔꯒꯦ? ꯍꯩꯅꯗ꯭ꯔꯕꯣ? ꯉꯟꯇꯥꯅ ꯂꯧꯕ ꯂꯥꯛꯑꯣ ꯍꯥꯏꯗꯦ?" "ꯍꯣꯏ, ꯃꯊꯪꯗ ꯐꯖꯅ ꯌꯥꯎꯔꯒꯦ꯫" "ꯂꯥꯛꯑꯣ ꯑꯗꯨꯗꯤ꯫" ꯄꯀꯥꯁꯅꯥ ꯌꯥꯝ ꯃꯊꯥ ꯁꯥꯅ ꯁꯣꯐꯥ ꯑꯗꯨꯗ ꯐꯝꯗꯨꯅ ꯂꯩꯔꯤ꯫ ꯄ꯭ꯔꯦꯃꯤꯂꯥꯁꯨ ꯃꯄꯨꯔꯣꯏꯕꯅ ꯑꯗꯨꯝꯅ ꯂꯩꯕꯗꯨꯗ ꯀꯔꯤ ꯇꯧꯔꯕꯅꯣ ꯍꯥꯏꯅ ꯈꯜꯂꯤ꯫ ꯃꯍꯥꯛ ꯉꯁꯤꯗꯤ ꯑꯁꯦꯡꯕꯗꯨ ꯍꯪꯂꯒꯦ ꯈꯟꯗꯨꯅ ꯃꯄꯨꯔꯣꯏꯕꯒꯤ ꯃꯅꯥꯛꯇ ꯆꯪꯉꯛꯂꯤ꯫ "ꯁꯅꯥꯈ꯭ꯌꯥ꯫" ꯃꯥꯒꯤ ꯅꯨꯄꯤꯅ ꯀꯧꯔꯛꯄꯗꯨꯗ ꯇꯞꯅ ꯌꯦꯡꯉꯛꯂꯤ꯫ ꯄ꯭ꯔꯦꯃꯤꯂꯥꯅ, "ꯍꯟꯗꯛ ꯃꯔꯛ ꯃꯣꯏ ꯁꯅꯥꯈ꯭ꯌꯥꯒꯤ ꯃꯇꯧꯁꯦ ꯍꯥꯟꯅꯒ ꯃꯥꯟꯅꯗ꯭ꯔꯦ꯫ ꯀꯩꯗꯧꯕ ꯌꯥꯎꯔꯒꯦ?" ꯄꯀꯥꯁꯅꯥ ꯁꯣꯔꯗꯣ ꯑꯃꯨꯛꯇꯪ ꯁꯥꯡꯅ ꯍꯣꯟꯗꯣꯛꯂꯒ, "ꯂꯩꯀꯥꯏꯁꯤꯒꯤ ꯃꯤꯁꯤꯡꯁꯦ ꯌꯥꯝꯅ ꯐꯠꯇꯦ ꯃꯃꯥ꯫" "ꯑꯗꯨꯕꯨ ꯍꯥꯏꯕ, ꯀꯩꯗꯧꯕ ꯌꯥꯎꯔꯒꯦ?" ꯄꯀꯥꯁꯅꯥ ꯑꯀꯣꯏꯕꯗꯨ ꯍꯥꯏꯐꯦꯠ ꯌꯦꯡꯂꯒ ꯃꯤ ꯇꯥꯈꯤꯅꯤ ꯃꯇꯥꯒꯨꯝ ꯇꯞꯅ ꯍꯥꯏꯔꯛꯂꯤ, "ꯏꯕꯦꯝꯃ ꯂꯩꯁꯤꯂꯦꯝꯕꯤꯒꯤ ꯋꯥꯐꯝꯅꯤ꯫" ꯄ꯭ꯔꯦꯃꯤꯂꯥ ꯆꯤꯡꯅꯅ ꯍꯥꯏꯔꯛꯂꯤ, "ꯀꯔꯤ? ꯃꯣꯏ ꯁꯅꯥꯈ꯭ꯌꯥ? ꯂꯩꯀꯥꯏꯅ ꯀꯔꯤ ꯍꯥꯏꯔꯤꯅꯣ?" "ꯂꯩꯀꯥꯏ ꯄꯥꯟꯅꯕꯗꯧꯅ ꯃꯔꯤꯁꯨ ꯊꯣꯛꯅꯗꯕ ꯂꯩꯁꯥꯕꯤ ꯃꯆꯥ ꯑꯃ ꯌꯨꯝꯁꯤꯗ ꯊꯝꯖꯤꯜꯂꯦ꯫ ꯁꯦꯜ ꯄꯥꯏꯔꯦ ꯃꯇꯤꯛ ꯀꯩꯁꯨ ꯇꯧꯕ ꯉꯝꯂꯔꯣꯏꯅ ꯂꯩꯀꯥꯏ ꯎꯁꯤꯠꯇ꯭ꯔꯁꯤꯅꯤ꯫" "ꯍꯦꯔꯥ, ꯂꯩꯀꯥꯏ ꯃꯣꯏꯁꯨ ꯃꯤ ꯋꯥ ꯉꯥꯡꯅꯕ ꯍꯦꯟꯃꯜꯂꯕ ꯍꯥꯏꯗꯨꯅꯤ꯫ ꯀꯔꯤ ꯊꯣꯛꯆꯩ ꯁꯥꯖꯩꯅ ꯉꯥꯡꯖꯔꯤꯕꯅꯣ?" "ꯍꯥꯏ, ꯇꯞꯅ ꯉꯥꯡꯉꯨꯅꯦ꯫ ꯑꯉꯥꯡꯁꯤꯡꯅ ꯇꯥꯈ꯭ꯔꯕꯗꯤ ꯅꯨꯡꯉꯥꯏꯔꯣꯏꯅꯦ ꯅꯪꯕꯣ꯫" ꯄ꯭ꯔꯦꯃꯤꯂꯥ ꯈꯣꯟꯖꯦꯜ ꯑꯗꯨ ꯈꯖꯤꯛꯇꯪ ꯇꯞꯊꯔꯒ ꯍꯥꯏꯔꯛꯂꯤ, "ꯃꯣꯏ ꯁꯅꯥꯈ꯭ꯌꯥ, ꯍꯧꯖꯤꯛꯄꯨ ꯀꯔꯤ ꯇꯧꯗꯣꯏꯅꯣ? ꯑꯉꯥꯡꯁꯦ ꯃꯅꯤꯄꯨꯔꯒꯤ ꯃꯄꯥꯟꯗ ꯃꯍꯩ ꯇꯝꯕ ꯊꯥꯗꯣꯛꯈꯤꯕꯅ ꯐꯗꯣꯏꯔꯥ?" "ꯃꯃꯥ꯫" ꯄ꯭ꯔꯦꯃꯤꯂꯥ ꯃꯄꯨꯔꯣꯏꯕꯒꯤ ꯈꯨꯀꯧꯗꯨꯗ ꯀꯔꯤꯅꯣ ꯍꯥꯏꯅ ꯆꯤꯡꯅꯅ ꯌꯦꯡꯉꯛꯏ꯫ "ꯑꯩꯅ ꯌꯥꯝ ꯃꯨꯟꯅ ꯇꯔꯦꯠ ꯇꯔꯥ ꯊꯣꯛꯅ ꯈꯜꯂꯕ ꯇꯨꯡꯗ ꯋꯥꯔꯦꯞ ꯑꯃ ꯂꯧꯔꯦ꯫" ꯄ꯭ꯔꯦꯃꯤꯂꯥ ꯈꯪꯅꯤꯡꯅ ꯍꯪꯉꯛꯂꯤ, "ꯀꯔꯤ? ꯀꯔꯝꯕ ꯋꯥꯔꯦꯞ?" "ꯑꯩꯒꯤ ꯑꯃꯠꯇ ꯌꯥꯎꯖꯕ ꯏꯆꯥ ꯁꯅꯥꯁꯤ ꯂꯨꯍꯣꯡꯊꯣꯛꯄꯤꯔꯒꯦ ꯈꯜꯂꯦ꯫" "ꯀꯩꯅꯣꯗ, ꯁꯅꯥꯈ꯭ꯌꯥꯅ ꯍꯥꯏꯕꯤꯔꯤꯗꯨꯕꯣ? ꯂꯩꯀꯥꯏꯁꯤꯅ ꯃꯤ ꯋꯥ ꯉꯥꯡꯅꯔꯒ ꯀꯔꯤꯒꯤ ꯏꯆꯥ ꯂꯨꯍꯣꯡꯗꯣꯏꯅꯣ?" "ꯃꯈꯣꯏ ꯃꯌꯥꯝꯅ ꯌꯦꯡꯁꯤꯜꯂꯤꯁꯦ ꯏꯆꯥ ꯁꯅꯥꯅꯤꯅꯦ꯫ ꯑꯩꯅ ꯌꯥꯝ ꯃꯨꯟꯅ ꯈꯜꯂꯕ ꯇꯨꯡꯗ ꯋꯥꯔꯦꯞꯁꯤ ꯂꯧꯕꯅꯤ꯫ ꯍꯌꯦꯡ ꯂꯨꯍꯣꯡꯂꯕ ꯇꯨꯡꯗ ꯏꯆꯥꯒꯤ ꯇꯨꯡꯒꯤ ꯄꯨꯟꯁꯤ ꯃꯄꯥ ꯑꯩꯅ ꯁꯦꯝꯒꯅꯤ꯫" ꯄ꯭ꯔꯦꯃꯤꯂꯥꯁꯨ ꯃꯄꯨꯔꯣꯏꯕꯒꯤ ꯋꯥꯗꯨꯗ ꯌꯥꯅꯤꯡꯗꯅ ꯍꯥꯏꯔꯛꯂꯤ, "ꯃꯧ ꯑꯣꯏꯒꯗꯧꯔꯤꯕꯗꯨꯅ ꯀꯅꯥ? ꯁꯅꯥꯈ꯭ꯌꯥꯒꯤ ꯋꯥꯗꯣ ꯏꯆꯥꯅ ꯌꯥꯔꯣꯏ꯫ ꯑꯩꯅꯁꯨ ꯌꯥꯗꯦ꯫ ꯃꯗꯨ ꯑꯣꯏꯊꯣꯛꯇꯕꯅꯤ꯫" "ꯑꯩꯒꯤꯗꯤ ꯍꯥꯏꯈ꯭ꯔꯕꯗꯤ ꯂꯣꯏꯔꯦ꯫ ꯀꯔꯤꯒꯤ ꯌꯥꯗꯕꯅꯣ? ꯑꯩꯅ ꯁꯤꯜꯂꯤꯁꯤ ꯄꯨꯝꯅꯃꯛꯀꯤ ꯐꯅꯕꯅꯤ꯫ ꯏꯃꯧꯗꯣ ꯌꯥꯝ ꯐꯩ꯫ ꯃꯉꯣꯟꯗ ꯀꯩꯁꯨ ꯋꯥꯠꯇꯦ꯫ ꯏꯆꯥꯒꯤꯅꯤ ꯍꯥꯏꯕꯗ ꯃꯇꯤꯛ ꯆꯞ ꯆꯥꯕꯤꯅꯤ꯫ ꯍꯣꯔꯦꯟ ꯅꯆꯥꯅꯨꯄꯥ ꯍꯜꯂꯛꯑꯒ ꯃꯌꯥꯝ ꯄꯨꯟꯅ ꯋꯥꯔꯤ ꯁꯥꯁꯤꯀꯣ꯫" ꯄꯀꯥꯁꯅꯥꯁꯨ ꯍꯧꯒꯠꯇꯨꯅ ꯊꯣꯛꯈ꯭ꯔꯦ꯫ ꯄ꯭ꯔꯦꯃꯤꯂꯥꯗꯤ ꯃꯄꯨꯔꯣꯏꯕꯅ ꯍꯥꯏꯔꯝꯂꯤꯕ ꯋꯥꯗꯨꯗ ꯋꯥꯈꯜ ꯑꯃꯗ ꯃꯪꯗꯨꯅ ꯂꯩꯍꯧꯔꯤ꯫ ꯅꯣꯡꯃ ꯅꯨꯡꯊꯤꯜ ꯑꯃ ꯄꯀꯥꯁꯅ ꯑꯣꯐꯤꯁꯇꯒꯤ ꯍꯜꯂꯛꯄꯗ ꯉꯥꯏꯔꯤꯉꯩ, ꯃꯍꯥꯛꯀꯤ ꯁꯦꯀ꯭ꯔꯦꯇꯔꯤ ꯄꯤꯕꯥꯅ ꯈꯪꯍꯧꯗꯅ ꯃꯐꯝ ꯑꯗꯨꯗ ꯊꯨꯡꯂꯕꯗꯣ꯫ ꯃꯇꯝ ꯀꯌꯥ ꯀꯨꯏꯔꯕꯒꯤ ꯇꯨꯡꯗ ꯉꯁꯤ ꯄꯤꯕꯥ ꯑꯃꯨꯛ ꯅꯧꯍꯧꯅꯅ ꯊꯦꯡꯅꯕꯗ ꯄꯀꯥꯁꯅꯥꯒꯤ ꯃꯥꯏꯊꯣꯡꯗ ꯃꯉꯥꯜ ꯑꯃ ꯐꯥꯎꯔꯛꯄꯒꯨꯝ ꯎꯔꯤ꯫ ꯍꯔꯥꯎꯕꯁꯨ ꯐꯥꯎꯔꯤ꯫ ꯄꯀꯥꯁꯅꯥ ꯊꯣꯡꯖꯤꯜꯄꯥꯟꯗ ꯂꯦꯞꯂꯤꯕ ꯄꯤꯕꯥꯕꯨ ꯍꯔꯥꯎꯅ ꯀꯧꯔꯤ꯫ "ꯄꯤꯕꯥ, ꯀꯔꯤꯒꯤꯅꯣ ꯑꯗꯨꯗ ꯂꯦꯞꯇꯨꯅ ꯂꯩꯔꯤꯕꯗꯨꯕꯣ? ꯆꯪꯉꯛꯑꯣ, ꯅꯪ ꯂꯥꯛꯑꯦ ꯍꯥꯏꯕ ꯄꯥꯎ ꯇꯥꯕꯗ ꯑꯩ ꯀꯌꯥꯒꯤ ꯃꯇꯤꯛ ꯍꯔꯥꯎꯈꯤ꯫ ꯆꯪꯉꯛꯑꯣ꯫" ꯄꯤꯕꯥ ꯇꯞꯅ ꯈꯨꯝꯂꯛꯂꯤ꯫ "ꯁꯥꯔ꯫" "ꯆꯪꯉꯛꯎꯅꯦ, ꯐꯝꯃꯨ ꯂꯥꯎ꯫" ꯊꯥꯔꯤꯕ ꯁꯣꯐꯥꯗꯨꯗ ꯄꯀꯥꯁꯅꯥꯅ ꯄꯤꯕꯥꯕꯨ ꯀꯧꯁꯤꯟꯗꯨꯅ ꯐꯝꯍꯜꯂꯤ꯫ "ꯑꯁꯨꯛ ꯀꯨꯏꯕ ꯃꯇꯝꯁꯤ ꯅꯪꯕꯨ ꯀꯥꯏꯗ ꯂꯩꯔꯨꯒꯦ? ꯅꯪꯅ ꯊꯕꯛꯇꯒꯤ ꯔꯤꯖꯥꯏꯟ ꯇꯧꯗꯨꯅ ꯆꯠꯈꯤꯕ ꯅꯨꯃꯤꯠꯇꯨꯗꯒꯤ ꯉꯁꯤ ꯐꯥꯎꯕ ꯅꯪꯕꯨ ꯊꯤꯕ ꯐꯪꯈꯤꯗꯦ꯫ ꯅꯪꯒꯤ ꯂꯩꯐꯝ ꯃꯔꯤ ꯃꯇꯥ ꯈꯨꯗꯤꯡ ꯑꯩꯅ ꯅꯪꯕꯨ ꯍꯪꯗꯨꯅ ꯊꯤꯈꯤ, ꯑꯗꯨꯕꯨ ꯅꯪꯒꯤ ꯃꯔꯤ ꯃꯈꯣꯡꯗꯤ ꯑꯃꯠꯇꯁꯨ ꯐꯪꯈꯤꯗꯦ꯫" ꯄꯤꯕꯥ ꯇꯞꯅ ꯈꯨꯝꯃꯛꯂꯤ꯫ "ꯁꯥꯔꯅ ꯑꯩ ꯊꯤꯕꯒꯤ ꯄꯥꯎꯁꯨ ꯑꯩ ꯈꯪꯖꯩ꯫ ꯑꯩꯁꯨ ꯁꯥꯔꯗ ꯄꯥꯎ ꯐꯥꯎꯅꯕ ꯍꯣꯠꯅꯖꯈꯤꯕꯅꯤ꯫ ꯃꯇꯝ ꯑꯗꯣ ꯑꯩꯒꯤ ꯏꯃꯥ ꯅꯥꯕꯒꯤ ꯑꯩ ꯏꯟꯗꯤꯌꯥꯒꯤ ꯃꯄꯥꯜꯗ ꯂꯥꯌꯦꯡꯕ ꯆꯠꯈꯤ꯫ ꯄꯥꯎ ꯐꯥꯎꯅꯕꯗꯤ ꯐꯅ ꯀꯟꯅ ꯍꯣꯠꯅꯖꯕꯅꯤ, ꯑꯗꯨꯕꯨ ꯎꯄꯥꯏ ꯂꯩꯈꯤꯗꯦ꯫ ꯁꯥꯔ, ꯑꯩꯕꯨ ꯋꯥꯔꯧꯕꯤꯅꯨ꯫ ꯁꯥꯔꯅ ꯁꯤꯟꯅꯔꯛꯈꯤꯕ ꯑꯍꯜ ꯑꯗꯨꯒꯤ ꯂꯩꯐꯝꯗꯨꯁꯨ ꯑꯩꯅ ꯁꯥꯔ ꯍꯣꯏꯗ ꯇꯥꯛꯂꯝꯗ꯭ꯔꯦ꯫" "ꯋꯥꯔꯧꯕꯗꯤ ꯂꯩꯇꯦꯗ, ꯑꯍꯜ ꯑꯗꯨꯗꯤ ꯇꯥꯏꯕꯪꯄꯥꯜ ꯊꯥꯗꯣꯛꯈ꯭ꯔꯦ꯫" ꯄꯤꯕꯥ ꯉꯛꯅ ꯍꯥꯏꯔꯛꯂꯤ꯫ "ꯀꯔꯤ? ꯁꯥꯔ, ꯑꯍꯜ ꯑꯗꯨ ꯂꯩꯈꯤꯗ꯭ꯔꯕ?" ꯄꯀꯥꯁꯅꯥ ꯃꯃꯥꯏꯗꯨ ꯏꯃꯛ ꯃꯛꯁꯤꯟꯅ, "ꯂꯩꯈꯤꯗ꯭ꯔꯦ꯫" "ꯑꯗꯨꯗꯤ ꯑꯍꯜ ꯑꯗꯨꯒꯤ ꯃꯁꯨ ꯅꯨꯄꯤꯗꯨꯗꯤ? ꯃꯥꯗꯤ ꯀꯅꯥꯒꯤ, ꯀꯗꯥꯏꯗ ꯂꯩꯔꯤꯕ? ꯁꯥꯔꯒꯗꯤ ꯀꯝꯗꯧꯅ?" ꯄꯀꯥꯁꯅꯥ ꯊꯧꯗꯣꯛꯇꯨꯒꯤ ꯋꯥꯔꯤꯗꯨ ꯂꯤꯗꯨꯅ ꯈꯪꯍꯜꯂꯛꯂꯤ꯫ ꯄꯤꯕꯥꯅ, "ꯑꯣ, ꯁꯥꯔ, ꯑꯩ ꯈꯪꯂꯦ꯫ ꯁꯂꯥꯏꯅ ꯂꯟ ꯊꯨꯝ ꯄꯥꯝꯕ ꯍꯧꯖꯤꯛꯐꯥꯎ ꯃꯤꯍꯧꯕ ꯂꯦꯞꯇ꯭ꯔꯤ꯫ ꯃꯥꯒꯤ ꯃꯐꯝꯗ ꯌꯦꯠꯀꯗꯕ ꯂꯩꯇ꯭ꯔ ꯐꯥꯎꯕ ꯃꯕꯨꯛ ꯐꯠꯇꯕꯅ ꯑꯉꯥꯡ ꯑꯗꯨꯒꯤ ꯂꯤꯈꯨꯜ ꯊꯤꯔꯛꯄꯅꯤ꯫ ꯕꯪꯔꯥꯖꯀꯤ ꯃꯍꯨꯠ ꯂꯩꯁꯤꯕꯨ ꯄꯨꯊꯤꯕꯒꯤ ꯃꯆꯥꯅꯤ ꯈꯟꯈ꯭ꯔꯦ꯫ ꯑꯩꯁꯨ ꯆꯤꯡꯅꯔꯤꯕꯅꯤ꯫ ꯇꯝꯊꯤꯔꯕ ꯑꯍꯤꯡ ꯑꯗꯨꯒꯤ ꯊꯧꯗꯣꯛꯇꯨ ꯊꯣꯛꯈ꯭ꯔꯕ ꯇꯨꯡꯗ ꯑꯍꯜ ꯅꯨꯄꯤꯗꯨꯒꯤꯁꯨ ꯃꯁꯨ ꯅꯨꯄꯤ ꯑꯃ ꯐꯪꯖꯈꯤ꯫ ꯃꯗꯨꯒꯤ ꯃꯇꯨꯡꯗ ꯂꯝꯕꯤꯒꯤ ꯑꯦꯛꯁꯤꯗꯦꯟ ꯑꯃꯗ ꯑꯉꯥꯡ ꯑꯗꯨꯒꯤ ꯃꯄꯥ ꯃꯃꯥꯁꯨ ꯂꯩꯈꯤꯗ꯭ꯔꯦ꯫ ꯃꯗꯨꯒꯤ ꯃꯇꯨꯡ ꯁꯂꯥꯏꯒꯤ ꯀꯥꯡꯕꯨꯅ ꯃꯈꯣꯏꯕꯨ ꯀꯣꯏꯊꯤ ꯊꯤꯕ ꯍꯧꯔꯛꯈꯤ꯫ ꯂꯩꯐꯝ ꯈꯪꯂꯛꯇ꯭ꯔꯕꯗ ꯑꯍꯜ ꯑꯗꯨ ꯑꯩꯒꯤꯗ ꯅꯣꯡꯃ ꯂꯥꯛꯇꯨꯅ ꯁꯥꯔꯒꯤ ꯂꯩꯐꯝ ꯍꯪꯈꯤ꯫ ꯑꯩꯁꯨ ꯃꯇꯝꯗꯨ ꯏꯃꯥꯕꯨ ꯂꯥꯌꯦꯡꯅꯕ ꯏꯟꯗꯤꯌꯥꯒꯤ ꯋꯥꯡꯃꯗ ꯄꯨꯅꯕ ꯇꯧꯔꯤꯉꯩꯗꯅꯤ꯫ ꯑꯩꯅ ꯃꯁꯨ ꯃꯕꯣꯛꯄꯨ ꯃꯐꯝ ꯑꯃꯗ ꯊꯩꯗꯨꯅ ꯊꯅꯝꯈꯤ꯫ ꯅꯣꯡꯃꯗꯤ ꯁꯥꯔꯅ ꯃꯈꯣꯏꯒꯤ ꯈꯣꯡꯒꯨꯜ ꯁꯣꯏꯗꯅ ꯂꯤꯔꯛꯀꯅꯤ ꯍꯥꯏꯕꯁꯨ ꯊꯥꯖꯕ ꯊꯝꯈꯤ꯫ ꯃꯍꯥꯛꯅ ꯋꯥꯔꯤꯕꯗꯣ ꯑꯇꯩꯒꯤ ꯅꯠꯇꯦ, ꯃꯁꯨꯗꯨꯒꯤꯅꯤ꯫ ꯐꯔꯦ, ꯍꯧꯈ꯭ꯔꯕꯗꯤ ꯍꯧꯈ꯭ꯔꯦ, ꯀꯔꯤꯕꯨ ꯇꯧꯔꯨꯅꯤ? ꯍꯧꯖꯤꯛꯇꯤ ꯑꯩꯈꯣꯏ ꯇꯨꯡꯒꯤ ꯈꯟꯗꯕ ꯌꯥꯗꯕꯅꯤ꯫ ꯑꯉꯥꯡꯁꯤꯁꯨ ꯑꯩꯒꯤꯗ ꯂꯩꯔꯦ ꯍꯥꯏꯗꯨꯅ ꯀꯨꯞꯁꯦꯟ ꯁꯦꯟꯅꯗꯕ ꯌꯥꯔꯣꯏꯗꯧꯔꯤ꯫ ꯍꯧꯖꯤꯛ ꯁꯂꯥꯏꯅ ꯏꯕꯦꯝꯃ ꯂꯩꯁꯤꯕꯨ ꯄꯨꯊꯤꯕꯒꯤ ꯏꯅꯤ ꯍꯥꯏꯗꯨꯅ ꯈꯟꯈ꯭ꯔꯕꯅꯤ꯫ ꯑꯩꯁꯨ ꯂꯣꯟꯅ ꯄꯥꯎ ꯂꯧꯔꯦ꯫ ꯁꯥꯔ, ꯑꯗꯨꯗꯤ ꯑꯩꯈꯣꯏ ꯍꯧꯖꯤꯛ ꯀꯝꯗꯧꯒꯅꯤ? ꯏꯕꯦꯝꯃ ꯂꯩꯁꯤꯅ ꯑꯩꯒꯤꯁꯤꯗ ꯂꯩꯕꯁꯤꯅ ꯍꯦꯟꯅ ꯆꯤꯡꯅꯈ꯭ꯔꯦ꯫ ꯑꯗꯨꯒꯤꯁꯨ ꯃꯊꯛꯇ ꯂꯩꯀꯥꯏꯒꯤ ꯃꯤꯌꯥꯝꯁꯤꯅ ꯂꯩꯁꯥꯕꯤ ꯃꯆꯥ ꯑꯃ ꯄꯥꯈꯪ ꯉꯥꯛꯇ ꯂꯩꯕ ꯌꯨꯝꯗ ꯊꯝꯖꯤꯜꯂꯒ ꯁꯦꯜ ꯄꯥꯏꯔꯤ ꯃꯇꯤꯛ ꯀꯥ ꯍꯦꯜꯂꯦ ꯍꯥꯏꯅ ꯉꯥꯡꯅꯕ ꯑꯩꯒꯤ ꯅꯥꯀꯣꯡ ꯌꯧꯔꯛꯂꯦ꯫ ꯍꯧꯖꯤꯛ ꯏꯕꯦꯝꯃ ꯂꯩꯁꯤꯁꯤ ꯑꯩ ꯁꯅꯥꯒꯤ ꯑꯣꯏꯅ ꯂꯧꯁꯤꯟꯕꯤꯔꯒꯦ ꯍꯥꯏꯅ ꯂꯦꯞꯂꯦ꯫ ꯑꯗꯨꯗꯤ ꯁꯥꯔ, ꯁꯂꯥꯏꯅ ꯑꯃꯨꯛꯀ ꯍꯦꯟꯅ ꯆꯤꯡꯅꯔꯣꯏꯗ꯭ꯔꯥ? ꯁꯂꯥꯏꯅ ꯆꯤꯡꯅꯕꯁꯨ ꯆꯤꯡꯅꯕꯅꯤ꯫ ꯂꯩꯀꯥꯏ ꯃꯤꯌꯥꯝꯒꯤ ꯃꯤꯋꯥꯁꯨ ꯇꯥꯁꯤꯟꯗꯕ ꯌꯥꯗꯦ꯫ ꯏꯕꯦꯝꯃ ꯂꯩꯁꯤꯒꯤꯁꯨ ꯌꯥꯏꯐꯅꯕꯅꯤ꯫ ꯉꯁꯥꯏꯈꯩ ꯇꯨꯃꯤꯟꯅ ꯋꯥꯔꯤ ꯇꯥꯔꯝꯕ ꯄ꯭ꯔꯦꯃꯤꯂꯥ ꯍꯧꯖꯤꯛꯇ ꯃꯣꯃꯣꯟ ꯇꯧꯔꯛꯂꯤ꯫ ꯏꯃꯧꯁꯦ ꯂꯩꯁꯤꯂꯦꯝꯕꯤ ꯑꯣꯏꯔꯗꯤ ꯑꯩꯗꯤ ꯍꯧꯖꯤꯛꯇꯨꯝ ꯂꯨꯍꯣꯡꯊꯣꯛꯅꯤꯡꯉꯤꯗ꯫ ꯄꯀꯥ ꯁꯅꯥꯅ, ꯁꯅꯥꯗꯁꯨ ꯋꯥꯐꯝꯁꯦ ꯈꯔ ꯍꯧꯗꯣꯛꯂꯣ, ꯑꯗꯨꯒ ꯏꯕꯦꯝꯃꯗꯁꯨ꯫ ꯍꯣꯏ, ꯁꯅꯥꯈ꯭ꯌꯥ꯫ ꯄ꯭ꯔꯦꯃꯤꯂꯥꯗꯨ ꯂꯩꯁꯤꯒꯤ ꯃꯅꯥꯛꯇ ꯆꯪꯉꯛꯂꯤ꯫ ꯐꯃꯨꯡꯗ ꯍꯤꯞꯂꯝꯕ ꯂꯩꯁꯤꯂꯦꯝꯕꯤꯁꯨ ꯄ꯭ꯔꯦꯃꯤꯂꯥ ꯆꯪꯉꯛꯄ ꯎꯕꯗ ꯍꯧꯒꯠꯇꯨꯅ ꯐꯝꯂꯤ꯫ ꯕꯦꯝꯃ, ꯅꯪꯕꯨ ꯅꯁꯥ ꯉꯝꯗꯕ꯭ꯔꯥ? ꯃꯥꯕꯣꯛ, ꯑꯩ ꯀꯩꯁꯨ ꯇꯧꯗꯦ, ꯁꯨꯝ ꯍꯤꯞꯄꯅꯦ꯫ ꯕꯦꯝꯃ, ꯉꯁꯤꯗꯤ ꯏꯃꯥꯕꯣꯛ ꯏꯆꯥꯒꯤ ꯃꯐꯝꯗ ꯋꯥꯐꯝ ꯑꯃꯇ ꯍꯥꯏꯒꯦ꯫ ꯍꯣꯏ ꯃꯥꯕꯣꯛ, ꯍꯥꯏꯕꯤꯌꯣ꯫ ꯂꯩꯀꯥꯏꯁꯤꯒꯤ ꯃꯤꯁꯤꯡꯁꯦ ꯌꯥꯝꯅ ꯐꯠꯇꯦ꯫ ꯍꯣꯏ, ꯆꯨꯝꯕꯗꯤ ꯆꯨꯝꯕ ꯃꯣꯏꯅ ꯉꯥꯡꯅꯔꯤꯕꯗꯨꯁꯨ꯫ ꯄꯥꯈꯪ ꯂꯩꯕ ꯏꯃꯨꯡꯗ ꯂꯩꯁꯥꯕꯤ ꯃꯆꯥ ꯂꯩꯕ ꯍꯥꯏꯕꯁꯦ ꯐꯖꯕꯗꯤ ꯅꯠꯇꯦꯗꯣ꯫ ꯏꯆꯥꯅ ꯌꯨꯝꯁꯤꯗ ꯂꯩꯕꯁꯦ ꯃꯤꯒꯤ ꯃꯤꯠꯌꯦꯡꯗꯁꯨ ꯐꯖꯗꯦꯗꯣ꯫ ꯃꯥꯕꯣꯛ꯫ ꯍꯥꯏꯗꯣꯔꯛꯂꯤꯕ ꯄ꯭ꯔꯦꯃꯤꯂꯥꯒꯤ ꯋꯥꯗꯨ ꯇꯥꯕꯗ ꯂꯩꯁꯤꯒꯤ ꯊꯃꯣꯏ ꯀꯥꯏꯈ꯭ꯔꯦ꯫ ꯏꯀꯥꯏꯕꯅꯁꯨ ꯃꯃꯤꯠꯇꯨ ꯉꯥꯡꯁꯤꯜꯂꯦ꯫ ꯃꯄꯤ ꯏꯔꯥꯁꯨ ꯆꯦꯜꯂꯛꯂꯤ꯫ ꯀꯞꯅꯤꯡꯕꯗꯨ ꯐꯥꯖꯤꯜꯂꯒ ꯍꯥꯏꯔꯛꯂꯤ, "ꯃꯥꯕꯣꯛ, ꯆꯨꯝꯃꯦ꯫ ꯂꯩꯀꯥꯏ ꯃꯤꯅ ꯉꯥꯡꯅꯔꯤꯕꯗꯣ ꯉꯥꯡꯅꯐꯝꯁꯨ ꯊꯣꯛꯏ꯫ ꯉꯁꯤꯁꯤꯃꯗꯤ ꯑꯩ ꯁꯤꯗ ꯂꯩꯖꯈꯤꯒꯦ꯫ ꯍꯌꯦꯡ ꯅꯣꯡꯉꯥꯟꯕꯒ ꯑꯩꯒꯤ ꯈꯨꯡꯒꯪꯗ ꯍꯟꯖꯈꯤꯒꯦ꯫" "ꯍꯩꯠ, ꯑꯄꯪꯕꯤꯁꯤꯗꯤ꯫ ꯏꯆꯥꯅ ꯑꯥꯗ ꯀꯩꯒꯤ ꯍꯟꯗꯣꯏꯅꯣ? ꯃꯐꯝꯁꯤꯗ ꯄꯨꯟꯁꯤ ꯆꯨꯞꯄꯒꯤ ꯅꯪꯒꯤ ꯌꯨꯝ ꯑꯣꯏꯅ ꯂꯩꯗꯣꯔꯤꯕꯅꯤ꯫" ꯄ꯭ꯔꯦꯃꯤꯂꯥꯗꯣ ꯂꯣꯟꯅ ꯅꯣꯛꯐꯦꯠ ꯇꯧꯔꯤ꯫ "ꯉꯁꯤꯗꯤ ꯅꯣꯏ ꯄꯥꯕꯨꯡꯒ ꯏꯕꯥꯅꯤꯅꯅꯦ, ꯌꯥꯝ ꯃꯨꯟꯅ ꯈꯜꯂꯕ ꯇꯨꯡꯗ ꯋꯥꯔꯦꯞ ꯑꯃ ꯂꯧꯔꯦ, ꯅꯪꯒꯤ ꯌꯥꯏꯐꯅꯕ꯫" ꯂꯩꯁꯤꯂꯦꯝꯕꯤ ꯆꯤꯡꯅꯕ ꯑꯃꯒ ꯂꯣꯏꯅꯅ ꯏꯉꯛ ꯉꯛꯅ ꯄ꯭ꯔꯦꯃꯤꯂꯥꯗ ꯌꯦꯡꯂꯒ ꯍꯥꯏꯔꯛꯂꯤ, "ꯃꯥꯕꯣꯛ, ꯄꯥꯕꯨꯡ ꯑꯃꯗꯤ ꯃꯥꯕꯣꯛꯅ ꯑꯩꯒꯤ ꯌꯥꯏꯐꯅꯕ ꯂꯧꯔꯤꯕ ꯋꯥꯔꯦꯞꯇꯣ ꯅꯆꯥꯒꯤꯗꯤ ꯂꯥꯏꯕꯛ ꯐꯕꯅꯤ꯫ ꯑꯗꯨꯕꯨ ꯀꯔꯤ ꯀꯔꯝꯕ ꯋꯥꯔꯦꯞꯅꯣ?" "ꯏꯆꯥꯒꯤ ꯄꯨꯟꯁꯤꯁꯨ ꯌꯥꯏꯐꯅꯕ, ꯃꯤꯒꯤ ꯃꯤꯅꯣꯛꯁꯨ ꯆꯪꯗꯅꯕ, ꯑꯩꯒꯤ ꯏꯆꯥ ꯁꯅꯥꯒꯤ ꯂꯣꯏꯅꯕꯤ ꯑꯣꯏꯅ ꯏꯆꯥꯕꯨ ꯏꯃꯧ ꯑꯣꯏꯖꯔꯒꯦ ꯍꯥꯏꯅ ꯂꯦꯞꯂꯤ꯫" ꯂꯩꯁꯤ ꯋꯥꯗꯨ ꯇꯥꯕꯗ ꯁ꯭ꯋꯥꯏ ꯂꯥꯎꯏ꯫ "ꯃꯥꯕꯣꯛ, ꯀꯩꯅꯣ ꯃꯥꯕꯣꯛꯅ ꯍꯥꯏꯕꯤꯔꯤꯗꯨꯕꯣ? ꯃꯗꯨ ꯑꯣꯏꯊꯣꯛꯄ ꯌꯥꯔꯣꯏꯌꯦ꯫" "ꯀꯔꯤꯒꯤ ꯌꯥꯔꯣꯏꯗꯣꯏꯅꯣ? ꯑꯩꯒꯤ ꯏꯆꯥ ꯁꯅꯥꯅꯁꯨ ꯏꯆꯥꯕꯨ ꯌꯥꯝ ꯅꯨꯡꯁꯤꯖꯕꯅꯤ꯫ ꯋꯥꯐꯝ ꯑꯁꯦ ꯏꯆꯥꯗꯁꯨ ꯍꯧꯗꯣꯛꯂꯅꯤ, ꯍꯔꯥꯎ ꯍꯔꯥꯎ ꯌꯥꯔꯛꯇꯣꯏꯅꯤ꯫" "ꯃꯥꯕꯣꯛ, ꯑꯩꯒꯤ ꯑꯁꯦꯡꯕ ꯋꯥꯔꯤ ꯈꯪꯂꯕꯗꯤ ꯃꯥꯕꯣꯛꯅ ꯑꯩꯕꯨ ꯋꯥꯔꯧꯒꯅꯤꯌꯦ꯫ ꯑꯩ ꯃꯗꯨ ꯌꯥꯕ ꯉꯝꯂꯣꯏꯌꯦ꯫ ꯃꯌꯥꯝꯅ ꯑꯩꯕꯨ ꯇꯧꯉꯝꯕꯤꯅꯤꯁꯨ ꯈꯟꯅꯈꯤꯅꯤ꯫ ꯄꯨꯝꯅꯃꯛ ꯑꯩꯅ ꯃꯔꯝ ꯑꯣꯏꯔꯒ ꯍꯨ ꯑꯣꯏꯔꯛꯀꯅꯤꯌꯦ꯫" "ꯏꯃꯥꯁꯤ ꯂꯣꯏꯅ ꯈꯪꯉꯦ꯫ ꯀꯔꯤꯒꯤ ꯍꯨ ꯑꯣꯏꯔꯨꯗꯣꯏꯅꯣ? ꯀꯔꯤꯒꯤ ꯇꯧꯉꯝꯕꯤꯁꯨ ꯇꯥꯗꯣꯏꯅꯣ? ꯄꯨꯝꯅꯃꯛꯁꯦ ꯇꯨꯡꯒꯤ ꯈꯜꯂꯒꯅꯤꯀꯣ꯫ ꯂꯨꯍꯣꯡꯕꯒꯤ ꯃꯇꯝꯁꯨ ꯑꯊꯨꯕꯗ ꯂꯦꯞꯂꯅꯤ, ꯑꯩꯈꯣꯏ ꯁꯅꯥ ꯆꯪꯗ꯭ꯔꯤꯉꯩ꯫" ꯂꯩꯁꯤ ꯋꯥ ꯉꯥꯡꯈꯤꯗ꯭ꯔꯦ, ꯃꯪꯗꯨꯅ ꯂꯩꯈ꯭ꯔꯦ꯫ ꯄ꯭ꯔꯦꯃꯤꯂꯥꯗꯤ ꯂꯩꯁꯤꯅ ꯄꯥꯎꯈꯨꯝ ꯄꯤꯔꯛꯇꯕꯗꯨꯗ ꯌꯥꯔꯦ ꯍꯥꯏꯅ ꯂꯩꯈ꯭ꯔꯦ꯫ "ꯐꯔꯦ ꯐꯔꯦ, ꯄꯣꯊꯥꯖꯔꯣ꯫ ꯑꯩꯁꯨ ꯁꯅꯥꯒꯤ ꯃꯅꯥꯛꯇ ꯑꯃꯨꯛꯇ ꯆꯪꯉꯨꯈꯤꯒꯦ꯫" ꯄ꯭ꯔꯦꯃꯤꯂꯥꯗꯤ ꯍꯔꯥꯎꯖꯕꯗ ꯂꯣꯏꯈ꯭ꯔꯦ꯫ ꯋꯥꯐꯝ ꯑꯁꯤ ꯃꯆꯥꯅꯨꯄꯥꯗ ꯍꯧꯗꯣꯛꯀꯦ ꯈꯜꯂꯗꯨꯅ ꯃꯆꯥꯒꯤ ꯀꯥꯗ ꯆꯪꯉꯛꯂꯤ꯫ ꯚꯪꯔꯥꯖꯇꯣ ꯀꯥꯔꯇꯨꯟ ꯆꯦꯅꯦꯜ ꯑꯃ ꯊꯥꯔꯒ ꯌꯦꯡꯗꯨꯅ ꯂꯩꯔꯝꯃꯤ꯫ "ꯏꯃꯥꯒꯤ ꯁꯅꯥ, ꯏꯃꯥꯁꯦ, ꯀꯩꯗꯧꯔꯒꯦ? ꯋꯥꯔꯤ ꯑꯝꯇ ꯁꯥꯁꯦ꯫" "ꯀꯩ ꯋꯥꯔꯤꯅꯣ ꯏꯃꯥꯁꯦ? ꯌꯥꯝ ꯂꯨꯕꯒꯗꯤ ꯁꯥꯔꯛꯀꯅꯨꯀꯣ꯫" "ꯇꯤꯚꯤꯗꯣ ꯉꯥꯏꯍꯥꯛꯇ ꯃꯨꯊꯠꯂꯣ꯫" ꯚꯪꯔꯥꯁꯨ ꯃꯃꯥꯅ ꯍꯥꯏꯕꯗꯨꯃꯛ ꯇꯧꯔꯤ꯫ "ꯀꯩꯗꯧꯔꯒꯦ ꯏꯃꯥꯁꯦ? ꯉꯁꯤꯁꯤ ꯌꯥꯝ ꯅꯣꯔꯃꯦꯜ ꯑꯣꯏꯗ꯫" "ꯁꯅꯥ, ꯌꯦꯡꯉꯣꯏ, ꯏꯃꯥꯁꯤ ꯋꯥ ꯍꯥꯏꯒꯦ꯫" "ꯀꯩ ꯋꯥꯅꯣ ꯏꯃꯥꯁꯦ? ꯁꯠ ꯁꯠ ꯍꯥꯏꯔꯛꯑꯣ꯫ ꯊꯦꯕ ꯊꯦꯡꯒꯨ ꯂꯝꯖꯦꯜꯗꯧꯅ ꯌꯥꯝ ꯀꯨꯏꯈ꯭ꯔꯦ꯫" "ꯅꯪꯒꯤ ꯄꯥꯕꯨꯡꯅ ꯅꯪꯕꯨ ꯂꯨꯍꯣꯡꯕꯒꯤ ꯋꯥ ꯂꯣꯏꯈ꯭ꯔꯦ꯫" ꯚꯪꯔꯥꯁ ꯃꯃꯤꯠꯇꯨ ꯁꯨꯛꯂꯞ ꯇꯧꯅ ꯃꯃꯥꯗ ꯌꯦꯡꯂꯒ ꯍꯥꯏꯔꯛꯏ꯫ "ꯀꯩꯅꯣ ꯏꯃꯥꯁꯦ? ꯌꯥꯝ ꯍꯩꯅꯗꯤꯌꯦ꯫ ꯂꯨꯍꯣꯡꯕ ꯀꯥꯏꯅ, ꯐꯥꯒꯤꯅꯦ ꯀꯥꯏꯅ ꯃꯇꯥꯡ ꯌꯥꯝ ꯆꯥꯗꯤꯌꯦ꯫" "ꯐꯥꯒꯤ ꯅꯠꯇꯦꯅꯦ ꯁꯅꯥ, ꯋꯥꯐꯝꯁꯦ ꯅꯣꯏ ꯄꯥꯕꯨꯡꯅ ꯃꯨꯟꯅ ꯈꯜꯂꯕ ꯇꯨꯡꯗ ꯋꯥꯔꯦꯞꯁꯤ ꯂꯧꯈꯤꯕꯅꯤ꯫" ꯚꯪꯔꯥꯁ ꯃꯃꯥꯒꯤ ꯋꯥꯍꯩꯗꯨ ꯇꯥꯕꯗ ꯃꯃꯥꯅ ꯃꯉꯣꯟꯗ ꯁꯥꯟꯅꯕ ꯅꯠꯇꯦ ꯍꯥꯏꯕ ꯈꯪꯉꯛꯂꯤ꯫ "ꯏꯃꯥꯁꯦ, ꯑꯩꯒꯤ ꯑꯄꯥꯝꯕ ꯏꯃꯥꯁꯤꯅꯁꯨ ꯍꯦꯟꯅ ꯈꯪꯂꯝꯒꯅꯤ꯫ ꯍꯧꯖꯤꯛ ꯑꯩ ꯑꯉꯥꯡ ꯌꯥꯝ ꯑꯣꯏꯔꯤ, ꯃꯇꯤꯛꯁꯨ ꯆꯥꯗ꯭ꯔꯤ꯫ ꯑꯩꯒꯤ ꯊꯃꯣꯏꯅ ꯈꯣꯏꯗꯥꯖꯕꯤ ꯅꯨꯄꯤꯁꯨ ꯑꯩꯒꯤ ꯅꯨꯄꯤ ꯑꯣꯏꯅꯤ꯫ ꯄꯥꯕꯨꯡꯅ ꯍꯥꯏꯔꯤ ꯅꯨꯄꯤꯗꯣ ꯌꯥꯝ ꯊꯨꯅ ꯂꯨꯍꯣꯡꯕ ꯍꯥꯏꯗꯣꯀꯣ꯫" "ꯍꯥꯏ, ꯂꯦꯞꯈ꯭ꯔꯕ ꯋꯥꯗꯨꯕꯨ ꯃꯤꯒꯤ ꯃꯆꯥꯗꯨꯗ ꯀꯃꯥꯏꯅ ꯍꯥꯏꯗꯣꯛꯂꯨꯗꯣꯏꯅꯣ?" "ꯑꯣ, ꯑꯩꯅ ꯉꯁꯤ ꯁꯥꯎꯔꯛꯇꯅ ꯅꯨꯄꯤ ꯆꯦꯜꯂꯛꯅꯤꯀꯣ?"